ꯄꯨꯟꯁꯤꯁꯦ ꯍꯤꯡꯅꯤꯡꯂꯨꯏ꯫ ꯈꯜꯂꯒ ꯑꯩꯅ ꯁꯨꯝ ꯅꯪꯁꯦ ꯑꯩꯅ ꯊꯥꯗꯣꯛꯏꯁꯦ ꯌꯦꯡꯉꯨ, ꯃꯤꯔꯣꯟ ꯈꯪꯉꯣꯏ ꯂꯥꯎ꯫ Hello friends, good morning. ꯊꯕꯛ ꯏꯪꯈꯥꯡ ꯂꯣꯏꯅ ꯍꯧꯖꯤꯛ ꯏꯆꯥꯅꯨꯄꯤ ꯁ꯭ꯀꯨꯜ ꯆꯠꯄꯒꯤ ꯇꯌꯥꯔꯤ ꯇꯧꯔꯤ꯫ ꯑꯗꯣ ꯑꯩꯅ ꯃꯉꯣꯟꯗ ꯍꯥꯏꯔꯤ, "ꯅꯊꯟꯇ ꯂꯣꯏꯁꯤꯜꯂꯣ, ꯂꯩꯁꯥꯕꯤ ꯐꯥꯔꯕꯅꯤꯅ" ꯍꯥꯏꯅ꯫ ꯑꯗꯣ ꯃꯥꯅ ꯍꯥꯏ, "ꯃꯃꯥ, ꯑꯩ ꯍꯩꯇꯦ" ꯍꯥꯏꯅ ꯍꯥꯏꯔꯤ꯫ ꯑꯗꯣ ꯃꯥꯒꯤ ꯍꯥꯏꯗꯤ ꯆꯠꯂꯝꯗꯥꯏꯁꯦ ꯌꯥꯝꯅ ꯋꯥꯏꯑꯦꯕꯀꯣ꯫ ꯑꯉꯥꯡ ꯑꯅꯤ ꯁꯨꯕꯅꯤ, ꯃꯥꯒꯤꯕꯨ ꯇꯧꯒꯗ꯭ꯔꯥ, ꯑꯗꯨ ꯃꯅꯥꯎꯅꯨꯄꯤꯒꯤꯕꯨ ꯇꯧꯒꯗ꯭ꯔꯥ ꯍꯥꯏꯅꯀꯣ꯫ ꯑꯗꯣ ꯃꯥꯒꯤ ꯗ꯭ꯔꯦꯁꯁꯦ ꯃꯥ ꯑꯩꯅ ꯁꯦꯠꯆꯜꯂꯣ ꯍꯥꯏꯅ ꯊꯝꯕꯅꯤ꯫ ꯑꯗꯣ ꯃꯥ ꯍꯩꯇꯦ ꯂꯩꯔꯦ꯫ ꯏꯆꯥ ꯑꯇꯣꯝꯕꯤꯁꯤꯅ ꯑꯃꯨꯛ ꯍꯥꯏꯔꯦ, ꯃꯥ ꯆꯠꯀꯦꯅ ꯍꯥꯏꯔꯦ꯫ ꯑꯗꯨꯗꯒꯤ ꯃꯥꯒꯤ ꯂꯥꯏꯔꯤꯛ ꯕꯦꯒꯁꯦ ꯑꯩꯅ ꯀꯩꯀꯩ ꯂꯥꯏꯔꯤꯛ ꯍꯥꯞꯀꯗꯒꯦ ꯍꯥꯏꯅ ꯆꯦꯛ ꯇꯧꯋꯦꯕꯀꯣ꯫ ꯆꯦꯛꯁꯦ ꯇꯧꯗ꯭ꯔꯒꯗꯤ ꯁ꯭ꯀꯨꯜꯗ ꯃꯣꯏ ꯉꯥꯡꯉꯦꯕꯀꯣ꯫ ꯑꯗ ꯃꯥꯏ ꯂꯥꯏꯔꯤꯛ ꯕꯦꯒ ꯆꯦꯛꯁꯦ ꯇꯧꯔꯦ꯫ ꯑꯩꯅ ꯃꯉꯣꯟꯗ ꯗ꯭ꯔꯦꯁꯁꯦ ꯁꯦꯠꯆꯜꯂꯣ ꯍꯥꯏꯕꯨ ꯐꯨꯔꯤꯠꯁꯦ ꯂꯤꯠꯁꯤꯜꯂ ꯃꯥ ꯂꯩꯈꯔꯦ꯫ ꯑꯩ ꯉꯥꯏ ꯂꯩꯔꯦ꯫ ꯑꯩꯅ ꯍꯥꯏ, "ꯑꯩ ꯍꯣꯝꯋꯥꯛ ꯌꯦꯡꯍꯟꯕ ꯀꯥꯎꯅꯨ" ꯍꯥꯏꯅ ꯍꯥꯏꯕ꯫ ꯃꯥ "ꯍꯣꯏ, ꯀꯥꯎꯔꯣꯏ" ꯍꯥꯏꯅ ꯍꯥꯏ꯫ ꯑꯗꯨꯅꯤ꯫ ꯑꯗꯣ ꯃꯥ ꯀꯆ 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 ꯌꯥꯝ ꯉꯥꯡꯉꯦꯕ ꯑꯩꯉꯣꯟꯗ꯫ ꯑꯗ ꯑꯩꯅ ꯇꯤꯐꯤꯟꯁꯦ ꯅꯍꯥꯟꯈꯩꯗꯤ ꯀꯦꯛ ꯄꯨꯏꯌꯦꯕ꯫ ꯑꯗꯣ ꯀꯦꯛꯇꯣ ꯃꯥ ꯆꯥꯅꯤꯡꯗ꯭ꯔꯕ ꯀꯩꯅꯣ ꯈꯪꯗꯦ꯫ ꯑꯗ ꯃꯥ ꯅꯨꯗꯜꯁ ꯄꯤꯌꯨ ꯍꯥꯏꯅ ꯅꯨꯗꯜꯁ ꯄꯤꯔꯦ꯫ ꯑꯗꯒꯤ ꯃꯅꯥꯎꯅꯨꯄꯤꯁꯦ ꯂꯥꯛꯑꯦ꯫ ꯃꯅꯥꯎꯅꯨꯄꯤꯁꯦ ꯃꯥ ꯆꯠꯇꯣꯏ ꯀꯟꯅ ꯇꯌꯥꯔꯤ ꯇꯧꯔꯦ꯫ ꯃꯆꯦ ꯊꯤꯟꯕ ꯆꯠꯀꯦ, ꯆꯠꯀꯦ ꯍꯥꯏꯅ ꯀꯞꯄꯦ꯫ ꯑꯩꯅ ꯍꯥꯏꯌꯦ, "ꯆꯦꯆꯦꯁꯦ ꯃꯥ ꯄꯨꯄꯨꯒ ꯆꯠꯇꯣꯏꯅꯤ" ꯍꯥꯏꯅ꯫ ꯑꯗꯣ ꯍꯥꯏꯕꯁꯦ ꯌꯥꯗꯦ, ꯃꯥ ꯀꯦꯃꯦꯔꯥ ꯃꯃꯥꯡꯗ ꯂꯦꯞꯅ ꯂꯩꯔꯦ꯫ ꯑꯗꯩ ꯏꯆꯥꯅꯨꯄꯤ ꯑꯍꯟꯁꯦ ꯑꯩꯅ ꯗ꯭ꯔꯦꯁ ꯀꯟꯅ ꯁꯦꯠꯆꯜꯂꯤ꯫ ꯁꯥꯏꯠꯇ ꯃꯥꯅ ꯉꯪꯉꯤꯅꯤ, ꯃꯥ ꯁ꯭ꯀꯨꯜ ꯆꯠꯀꯦ ꯍꯥꯏꯅ꯫ ꯑꯗꯣ ꯃꯥ ꯆꯠꯊꯣꯛꯀ ꯆꯠꯁꯤꯟꯒ, ꯆꯠꯊꯣꯛꯀ ꯆꯠꯁꯤꯟꯒ ꯇꯧ ꯂꯩꯔꯕꯅꯦꯕ, ꯈꯪꯉꯕ? ꯑꯗꯣ ꯑꯩꯅ ꯍꯥꯏꯕ ꯌꯥꯗꯦ, ꯃꯥ ꯐꯤꯔꯣꯟ ꯀꯟꯅ ꯄꯨꯊꯣꯔꯛꯏ꯫ ꯑꯗꯨ ꯃꯥ ꯆꯠꯇꯒꯤ, ꯃꯥꯁꯨ ꯆꯠꯀꯦ ꯍꯥꯏꯅ ꯄꯨꯊꯣꯔꯛꯏꯅꯤ ꯃꯆꯦꯒꯤ ꯃꯇꯨꯡ ꯏꯟꯅ꯫ ꯌꯥꯗꯦ, ꯑꯩꯅ ꯍꯥꯏ, "ꯄꯨꯄꯨꯒ ꯆꯠꯇꯣꯔꯤꯅꯤ" ꯍꯥꯏꯕꯕꯨ ꯃꯥ ꯌꯥꯗ꯭ꯔꯦ꯫ ꯃꯥ ꯑꯗꯨꯝ ꯅꯤꯡꯉꯥꯏ ꯇꯧ ꯂꯩꯔꯤꯁꯤꯅꯤ, ꯀꯦꯃꯦꯔꯥꯗ ꯑꯃꯨꯛ ꯌꯦꯡ, ꯃꯆꯦꯗ ꯑꯃꯨꯛ ꯌꯦꯡ꯫ ꯁꯦ꯫ ꯌꯥꯕ꯭ꯔꯣ? ꯐꯝꯃꯒꯦ, ꯐꯝꯃꯒꯦ, ꯂꯦꯞꯄꯒꯦ꯫ ꯃꯆꯥ ꯊꯣꯏꯕꯤ ꯁ꯭ꯀꯨꯜ ꯆꯠꯇꯣꯏꯅꯤ꯫ ꯁꯦ, ꯃꯃꯥꯒ ꯋꯥꯡ ꯃꯥꯟꯅꯗꯣꯔꯤꯅꯦ꯫ ꯃꯃꯥꯒ ꯋꯥꯡ ꯃꯥꯟꯅꯗꯣꯔꯤꯀꯣ꯫ ꯃꯃꯥ ꯂꯧ ꯂꯥꯛꯇꯣꯏꯔꯣ, ꯅꯠꯇ꯭ꯔꯒ ꯕꯦꯕꯤ ꯂꯧ ꯂꯥꯛꯇꯣꯏꯔꯣ? ꯍꯥ? ꯃꯃꯥ ꯂꯧ ꯂꯥꯛꯇꯣꯏꯔꯣ, ꯅꯠꯇ꯭ꯔꯒ ꯕꯦꯕꯤ ꯂꯧ ꯂꯥꯛꯇꯣꯏꯔꯣ? ꯕꯦꯕꯤꯗꯤ ꯃꯊꯟꯇ ꯂꯧ ꯂꯥꯛꯄ ꯉꯝꯃꯣꯏ꯫ ꯕꯦꯕꯤ ꯃꯊꯟ ꯂꯧ ꯂꯥꯛ ꯉꯝꯃꯣꯏ꯫ ꯃꯃꯥ ꯂꯧ ꯂꯥꯛꯇꯣꯏꯅꯦꯕꯀꯣ꯫ Good morning. ꯑꯗꯨ ꯑꯩꯗꯤ ꯑꯩꯈꯣꯏ ꯏꯆꯥꯅꯨꯄꯤ ꯔꯦꯗꯤ ꯑꯣꯏꯔꯦ꯫ ꯍꯥꯏꯔꯣ꯫ ꯁꯃꯥꯏ ꯇꯧꯔꯤꯅꯦ꯫ ꯍꯥꯏꯕꯗꯣ꯫ ꯀꯀꯥ ꯀꯔꯝꯕ ꯍꯥꯏꯕ? ꯁꯨꯃꯥꯏ ꯇꯧꯔꯤꯅꯦ꯫ ꯑꯗꯨ ꯁꯝꯐꯥꯕ ꯅꯞꯄꯒꯅꯦ꯫ ꯁꯨꯃꯥꯏ ꯇꯧꯔꯤꯅꯦ, ꯑꯗꯨ ꯂꯩꯕꯤꯌꯨ꯫ ꯁꯟꯐ꯭ꯂꯥꯋꯔ ꯅꯞꯄ ꯍꯦꯔꯥꯕꯦꯜꯗꯣ ꯂꯩꯕꯤꯌꯨ꯫ ꯑꯣ꯫ ꯇꯥꯟ ꯆꯤꯡꯕ꯫ ꯇꯥꯟ ꯆꯤꯡꯕ꯫ ꯑꯣ꯫ ꯁꯨꯃꯥꯏꯅ ꯇꯧꯕꯤꯌꯨ꯫ ꯁꯨꯃꯥꯏꯅ ꯇꯧꯕꯤꯌꯨ꯫ ꯑꯀꯣꯏꯕꯤꯗ꯫ ꯍꯥ? ꯔꯥꯎꯟꯗ꯫ ꯑꯣ, ꯂꯩꯊꯣꯛꯑ ꯂꯣꯏꯔꯦꯅ꯫ ꯔꯥꯎꯟꯗꯅꯦ꯫ ꯄꯄꯥꯗ ꯅꯪ ꯍꯥꯏꯕ ꯍꯩꯇ꯭ꯔꯣ ꯅꯪ? ꯍꯩꯇꯦ꯫ ꯀꯩꯒꯤ? ꯀꯩꯒꯤ? ꯍꯩꯇꯦ ꯍꯥꯏꯇꯥꯔꯦꯅꯦ꯫ ꯍꯩꯇꯦ ꯍꯥꯏꯇꯥꯔꯦꯅꯦ꯫ ꯍꯩꯇꯦ꯫ ꯅꯪ ꯕꯦꯕꯤꯔꯣ ꯅꯠꯇ꯭ꯔ ꯅꯪ ꯂꯩꯁꯥꯕꯤ ꯐꯥꯔꯕꯣ ꯅꯪ? ꯈꯪꯗꯦꯗ꯫ ꯈꯪꯗꯦꯗ ꯀꯩꯒꯤꯅꯣꯅꯦ? ꯅꯪ ꯇ꯭ꯌꯨꯁꯟꯗ ꯌꯥꯝꯅ ꯐꯨꯏ ꯍꯥꯏꯅꯦ ꯃꯤꯁꯅ꯫ ꯐꯨꯗꯦ꯫ ꯇꯥꯔꯤꯅꯤ ꯃꯃꯥꯗꯤ꯫ ꯐꯨꯗꯦ ꯍꯥꯏꯗꯤ ꯇꯥꯗꯅꯦ ꯅꯅꯥꯗꯣ꯫ ꯑꯣꯏꯃꯥ꯫ ꯈꯪꯕ? ꯇꯧꯔꯤꯁꯦ ꯂꯝꯍꯦꯟ ꯁꯦ ꯑꯩꯈꯣꯏ ꯃꯃꯥꯏ ꯃꯇꯦꯡ ꯄꯥꯡꯗꯦꯕ꯫ ꯃꯃꯥ ꯈꯜꯂꯤ ꯂꯩꯕꯤꯌꯨ ꯇꯅꯤ ꯍꯥꯏꯁꯦ ꯑꯩꯈꯣꯏ ꯃꯆꯥ ꯊꯣꯏꯕꯤꯁꯦ꯫ ꯕꯦꯕꯤꯅ ꯍꯦꯟꯅ ꯒ꯭ꯌꯥꯟ ꯇꯥꯏꯀꯣ ꯑꯩꯗꯤ꯫ ꯍꯧꯖꯤꯛ ꯃꯆꯦ ꯂꯧꯕꯩ ꯃꯇꯝ ꯌꯧꯔꯦ, ꯂꯣꯏꯁꯤꯜꯂ ꯊꯣꯛꯂꯛꯑꯦ꯫ ꯏꯆꯥꯅꯨꯄꯤꯁꯦ ꯑꯩꯈꯣꯏ ꯅꯦꯅꯦꯒꯤ ꯗꯨꯀꯥꯟ ꯑꯃ ꯂꯩ꯫ ꯗꯨꯀꯥꯟꯁꯤꯗ ꯏꯃꯥ ꯆꯨꯄꯥ ꯆꯨꯞꯄꯒ ꯑꯆꯥꯄꯣꯠꯁꯦ ꯆꯥꯅ ꯂꯩꯔꯦ꯫ ꯑꯗꯣ ꯃꯥ ꯄꯥꯝꯕꯤꯒꯦ ꯂꯥꯎ, ꯑꯆꯥꯄꯣꯠꯁꯦ ꯂꯣꯏ ꯄꯥꯝꯕꯤꯒꯦ ꯂꯥꯎ꯫ ꯈꯟꯕ ꯅꯨꯡꯁꯤꯕꯅ ꯒ꯭ꯌꯥꯟ ꯇꯥꯕꯅ, ꯒ꯭ꯌꯥꯟ ꯇꯥꯕꯅ, ꯒ꯭ꯌꯥꯟ ꯇꯥꯕꯁꯦ꯫ ꯄꯤꯔꯣꯁꯦ, ꯄꯤꯔꯣꯁꯦ꯫ ꯑꯣ, ꯄꯤꯔꯁꯤ, ꯄꯤꯔꯁꯤ, ꯑꯩꯈꯣꯏ ꯃꯤꯅꯨꯁꯦ꯫ ꯑꯇꯣꯞꯄ ꯑꯆꯥꯄꯣꯠꯁꯨ ꯂꯩꯔꯨ ꯍꯥꯏꯅ ꯆꯥ ꯆꯥꯅ꯫ ꯑꯆꯥꯄꯣꯠꯁꯦ ꯑꯃꯨꯛ ꯆꯥꯗ꯭ꯔꯤ ꯃꯥꯜꯂꯦ꯫ ꯑꯗꯨꯅ ꯑꯩꯈꯣꯏ ꯆꯨꯞꯅ ꯂꯩꯔꯦ ꯏꯆꯥꯅꯨꯄꯤꯁꯦ꯫ ꯏꯆꯥꯅꯨꯄꯤꯁꯦ꯫ ꯆꯥꯏ꯫ ꯑꯩꯈꯣꯏ ꯀꯌꯥ ꯕꯤꯛ ꯕꯥꯕꯜ ꯆꯨꯞꯄ ꯑꯗꯨꯃꯥꯏꯅ ꯆꯨꯞꯅ ꯂꯩꯈ꯭ꯔꯦ ꯃꯥ꯫ ꯉꯥꯡꯕꯤ, ꯅꯨꯡꯁꯤꯕꯅ, ꯅꯨꯡꯁꯤꯕꯅ, ꯃꯃꯥꯏ ꯗꯨꯞ ꯗꯨꯞ ꯗꯨꯞ, ꯅꯣꯏꯕꯅ, ꯍꯧꯗꯣꯡꯁꯤꯕꯣ꯫ ꯍꯧꯗꯣꯡ ꯑꯣꯏ ꯅꯨꯡꯁꯤꯕꯅ, ꯅꯨꯡꯁꯤꯕꯅ ꯉꯥꯡꯕꯤ꯫ ꯑꯣꯃꯥ, ꯋꯥ, ꯆꯤꯛꯀꯅꯨ, ꯆꯤꯛꯀꯅꯨ, ꯅꯥꯏ, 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 ꯅꯥꯏ꯫ ꯀ ꯊꯥꯗꯣꯛꯏꯁꯦ ꯌꯦꯡꯉꯨ, ꯃꯤꯔꯣꯟ ꯈꯪꯕꯅꯤ ꯂꯥꯎ꯫ ꯆꯤꯛꯀꯅꯨ, ꯅꯥꯏ, ꯅꯥꯏ꯫ ꯂꯦꯛꯂꯦꯗꯣ꯫ ꯂꯦꯛꯂꯦꯗꯣ꯫ ꯖꯧ ꯖꯧ ꯂꯥꯎꯅꯤ ꯃꯔꯩꯗꯣ꯫ ꯅꯨꯡꯁꯤꯕꯅ, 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 ꯅꯨꯡꯁꯤꯕꯅ꯫ ꯅꯥꯏ ꯍꯥꯏꯔꯒ ꯃꯔꯩ ꯇꯧꯅꯨ, ꯅꯥꯏ, ꯅꯥꯏ꯫ ꯃꯔꯩ ꯂꯦꯛꯄꯤꯔꯤꯗꯣ꯫ ꯇꯧꯅꯨ, ꯅꯥꯏ꯫ ꯗꯨꯀꯥꯟꯗꯩ ꯑꯆꯥꯄꯣꯠꯁꯦ ꯃꯥ ꯆꯥꯕ ꯉꯝꯗ꯭ꯔꯕ ꯀꯩꯅꯣ ꯈꯪꯗꯦ, ꯑꯗꯨꯝ ꯆꯥ ꯂꯩꯔꯦ꯫ ꯑꯩꯈꯣꯏ ꯂꯧꯕ ꯆꯠꯂꯦ꯫ ꯂꯥꯛꯑꯣ, ꯁꯥꯟꯅꯕ ꯂꯥꯛꯑꯣ꯫ ꯅꯨꯡꯁꯥ ꯁꯥꯕꯁꯦ ꯑꯋꯥꯕꯅꯤꯅꯦ, ꯂꯧ ꯆꯠꯄ ꯆꯠꯊꯣꯛꯄ ꯆꯠꯁꯤꯟꯕ꯫ ꯑꯩꯕꯣ꯫ ꯄꯦ ꯄꯥꯏꯔꯣ? ꯄꯥꯏ꯫ ꯆꯣ꯫ ꯉꯁꯤꯗꯤ ꯒꯦꯠ ꯍꯥꯡꯉꯝꯃꯦ ꯅꯠꯇ꯭ꯔꯥ? ꯑꯣ꯫ ꯆꯦꯆꯦ ꯊꯣꯛꯂꯛꯑꯅꯤ, ꯆꯦꯆꯦ ꯊꯣꯛꯂꯛꯑꯅꯤ, ꯂꯥ, ꯂꯥ꯫ ꯆꯣ, ꯆꯣ, ꯅꯪ ꯆꯠꯂꯣ, ꯅꯪ ꯆꯠꯂꯣ, ꯅꯪ ꯄꯨꯔꯣ, ꯆꯣ꯫ ꯌꯥꯔꯤꯁꯦ ꯍꯧꯖꯤꯛ ꯃꯆꯦ ꯊꯣꯛꯂꯛꯑꯅꯤ ꯀꯥꯏꯁꯦ꯫ ꯆꯣ꯫ ꯃꯆꯦ ꯑꯥꯗ ꯊꯣꯛꯂꯛꯑꯦ ꯇꯨ꯫ ꯑꯩꯒꯣ! ꯍꯥ? ꯃꯈꯨꯠ ꯄꯥꯏ ꯂꯩꯔꯦ꯫ ꯂꯥꯎ꯫ ꯂꯥꯎ, ꯂꯥꯎ꯫ ꯑꯆꯥꯄꯣꯠ ꯌꯥꯎꯕꯅꯦ, ꯂꯧꯔꯣ꯫ ꯆꯤꯆꯦꯗ ꯑꯆꯥꯄꯣꯠ ꯄꯤꯔꯣ꯫ ꯕꯦꯕꯤ, ꯆꯤꯆꯦꯗ ꯑꯆꯥꯄꯣꯠ ꯄꯤꯔꯣ꯫ ꯍꯥꯎꯕꯤ ꯄꯤꯔꯣ꯫ ꯍꯥꯎꯕꯤ ꯄꯤꯔꯣ꯫ ꯄꯤꯔꯣ, ꯌꯥꯔꯦ꯫ ꯄꯤꯒꯦ꯫ ꯆꯦ, ꯄꯤꯔꯣ, ꯄꯤꯔꯣ, ꯍꯥꯎꯕꯤ ꯄꯤꯔꯣ꯫ ꯑꯗꯨꯃꯥꯏꯅ ꯄꯤꯔꯣ, ꯄꯤꯔꯣ꯫ ꯆꯦꯟ ꯆꯦꯟꯈ꯭ꯔꯦ ꯃꯥꯅ ꯑꯃꯨꯛ꯫ ꯕꯥꯏ ꯕꯥꯏ, ꯀ꯭ꯔꯤꯇꯤꯀꯥ꯫ ꯕꯥꯏ ꯕꯥꯏ꯫ ꯕꯥꯏ ꯕꯥꯏ꯫ ꯕꯥꯏ ꯕꯥꯏ, ꯕꯥꯏ ꯕꯥꯏ꯫ ꯆꯤꯆꯦꯗ ꯄꯤꯔꯣ, ꯆꯤꯆꯦꯗ ꯄꯤꯔꯣ꯫ ꯂꯧꯊꯣꯛ ꯁꯅꯥ, ꯅꯪ ꯂꯧꯊꯣꯛ꯫ ꯌꯥꯗꯦ꯫ ꯎꯈ꯭ꯔꯦ꯫ ꯑꯅꯤ꯫ ꯑꯅꯤꯔꯣ? ꯅꯣꯏ ꯑꯆꯥꯄꯣꯠꯇꯅꯤ ꯅꯣꯏ ꯅꯨꯃꯤꯠꯇꯨ꯫ ꯆꯠꯂꯣ꯫ ꯄꯩꯁꯨ ꯌꯦꯡꯉꯣ ꯃꯥꯅꯦ꯫ ꯆꯠꯂꯣ꯫ ꯆꯠꯂꯣ꯫ ꯏꯪꯂꯤꯁꯇ ꯁꯟꯁꯦ ꯀꯩ ꯀꯧꯒꯦ? ꯀꯥꯎ꯫ ꯀꯥꯎ꯫ ꯑꯣ꯫ ꯁꯤꯗꯤ ꯑꯩ ꯕꯦꯒꯅꯤ ꯁꯤ꯫ ꯁꯦ, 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 ꯆꯥꯎꯁꯨ ꯎꯖꯕ ꯅꯣꯏ꯫ ꯆꯠꯂꯣ, ꯆꯠꯂꯣ꯫ ꯅꯪ ꯄꯨꯔꯛ ꯉꯝꯃꯝꯕ꯭ꯔꯣ ꯁ꯭ꯀꯨꯜꯗ? ꯀꯩꯅꯣ, ꯀꯩ ꯑꯆꯥꯄꯣꯠꯅꯣ ꯁꯤꯅ? ꯀꯩꯅꯣꯝꯒꯤ꯫ ꯀꯩ, ꯀꯩꯅꯣꯝꯒꯤꯗꯤ ꯀꯔꯤ? ꯈꯪꯗꯦꯗ꯫ ꯈꯪꯗꯦ꯫ ꯅꯪ ꯍꯥꯏꯔꯣ꯫